ꯕꯤꯠ ꯂꯩꯕ, ꯈꯪꯖꯤꯟꯕꯗꯁꯨ ꯀꯥꯟꯅꯕ ꯋꯥ ꯈꯔ꯫ ꯅꯝꯕꯔ 1, ꯑꯗꯣꯝ ꯑꯃꯨꯛꯇ ꯇꯥꯔꯝꯈꯤꯔꯣꯏ, ꯇꯥꯕꯗ ꯑꯗꯨꯝ ꯅꯣꯛꯅꯤꯡꯕ ꯑꯣꯔ ꯆꯉꯛꯅꯕ ꯐꯥꯎꯕ ꯁꯣꯏꯗꯅ ꯌꯥꯏ꯫ ꯃꯗꯨꯗꯤ ꯑꯗꯣꯝ ꯍꯥꯟꯅ ꯈꯪꯕꯤꯔꯕ꯭ꯔꯥ, ꯇꯥꯕꯤꯔꯕ꯭ꯔꯥ? ꯂꯩꯕꯥꯛ ꯑꯅꯤ ꯈꯠꯅꯕ, ꯀꯃꯥꯏꯅ ꯌꯥꯝ ꯅꯨꯡꯁꯤꯅꯕ ꯃꯑꯣꯡꯗ ꯈꯠꯅꯕ, ꯑꯣꯏꯅꯕ ꯑꯃꯒ ꯂꯣꯏꯅꯅ꯫ ꯍꯦꯟꯁ ꯑꯥꯏꯂꯦꯟ ꯑꯗꯨꯅ ꯏꯊꯠ ꯑꯃ ꯂꯩ꯫ ꯃꯁꯤꯒꯤ ꯏꯊꯠꯁꯤꯒꯤ ꯃꯔꯝꯒꯤꯗꯃꯛꯇ ꯗꯦꯟꯃꯥꯔꯛ ꯑꯃꯗꯤ ꯀꯦꯅꯗꯥ ꯍꯥꯏꯔꯤꯕ ꯂꯩꯕꯥꯛ ꯑꯅꯤꯁꯤꯅ ꯌꯥꯝ ꯅꯨꯡꯁꯤꯅꯕ ꯃꯑꯣꯡꯗ ꯈꯠꯅꯔꯒ ꯌꯥꯝ ꯃꯇꯝ ꯁꯥꯡꯅ ꯂꯥꯛꯈꯤ꯫ ꯀꯃꯥꯏꯅ ꯇꯧꯒꯦꯗ, ꯗꯦꯟꯃꯥꯔꯛ ꯃꯆꯥꯁꯤꯡꯅ ꯁꯤꯒꯤ ꯏꯊꯠꯁꯤꯗ ꯂꯥꯛꯑꯕ, ꯏꯊꯠꯁꯤ ꯃꯈꯣꯏꯒꯤꯅꯤꯗꯅ ꯏꯊꯠꯁꯤꯗꯩꯗ ꯃꯈꯣꯏꯒꯤ ꯐꯤꯔꯥꯜ ꯌꯨꯡꯁꯤꯜꯂꯒ ꯃꯈꯣꯡꯗ ꯌꯥꯝ ꯑꯍꯥꯎꯕ ꯃꯣꯏꯒꯤ ꯂꯝꯒꯤ ꯋꯤꯁꯀꯤ ꯈꯔ ꯍꯦꯛꯇ ꯊꯝꯖꯤꯜꯂꯝꯒꯅꯤ꯫ ꯑꯗꯩ ꯀꯦꯅꯗꯥ ꯃꯆꯥꯁꯤꯡꯅ ꯑꯃꯨꯛ ꯏꯊꯠꯁꯤꯗ ꯂꯥꯛꯑꯒꯅ ꯏꯊꯠꯁꯤ ꯃꯈꯣꯏꯒꯤꯅꯤꯗꯅ ꯑꯃꯨꯛ ꯃꯈꯣꯏꯅ ꯏꯊꯠꯁꯤꯗꯩꯗ ꯃꯈꯣꯏꯒꯤ ꯐꯤꯔꯥꯜ ꯑꯃꯨꯛ ꯌꯨꯡꯁꯤꯜꯂꯅꯤ꯫ ꯑꯗꯨꯒ ꯃꯈꯣꯡꯁꯤꯗꯩꯗ ꯃꯈꯣꯏꯒꯤꯁꯨ ꯌꯥꯝ ꯑꯍꯥꯎꯕ ꯑꯗꯨꯒꯨꯝꯕ ꯋꯤꯁꯀꯤꯒꯤ ꯕꯣꯇꯜ ꯈꯔ ꯑꯃꯨꯛ ꯍꯦꯛꯇ ꯊꯝꯖꯤꯜꯂꯝꯒꯅꯤ꯫ ꯋꯤꯁꯀꯤ ꯑꯦꯛꯁꯆꯦꯟꯖ ꯇꯧꯔꯒ ꯊꯛꯇꯠꯅꯕꯒꯤ ꯐꯤꯕꯝꯅꯤ꯫ ꯃꯁꯤꯕꯨ ꯋꯤꯁꯀꯤ ꯋꯥꯔ ꯍꯥꯏꯅ ꯈꯪꯅꯔꯒ ꯂꯥꯛꯈꯤ꯫ ꯑꯗꯨꯕꯨ ꯁꯤꯒꯤ ꯌꯨ ꯂꯥꯟꯅꯕꯤ ꯂꯥꯟ ꯑꯁꯤ 2022ꯗ ꯂꯣꯏꯁꯤꯟꯈ꯭ꯔꯦ꯫ ꯀꯝꯗꯧꯅ? ꯂꯩꯕꯥꯛ ꯑꯅꯤꯁꯤꯅ ꯌꯥꯝ ꯅꯨꯡꯁꯤꯅꯅ ꯏꯊꯠꯁꯤ ꯃꯈꯣꯏ ꯇꯪꯈꯥꯏ ꯇꯪꯈꯥꯏ ꯌꯦꯟꯅꯔꯁꯤ ꯍꯥꯏꯅ ꯌꯥꯝ ꯅꯨꯡꯁꯤꯅꯅ ꯌꯥꯁꯤꯟꯅꯕꯗꯒꯤ ꯂꯣꯏꯁꯤꯟꯈꯤꯕꯅꯤ ꯋꯤꯁꯀꯤ ꯋꯥꯔ꯫ ꯑꯩꯗꯤ ꯄꯤꯕꯨ ꯇꯥꯔꯛꯀꯗꯧꯔꯦꯗ꯫ ꯅꯝꯕꯔ 2, ꯑꯗꯣꯝ ꯍꯥꯟꯅ ꯈꯪꯂꯕ꯭ꯔꯥ ꯃꯗꯨꯗꯤ ꯑꯩꯈꯣꯏ ꯄ꯭ꯔꯤꯊꯤꯕꯤꯒꯤ ꯈ꯭ꯋꯥꯏꯗꯒꯤ ꯋꯥꯡꯕ ꯆꯤꯡꯖꯥꯎ ꯃꯥꯎꯟꯠ ꯑꯦꯚꯔꯦꯁ ꯑꯁꯤ, ꯃꯁꯤ ꯂꯩꯕꯥꯛ ꯑꯅꯤꯅ ꯃꯥꯒꯤ ꯉꯝꯈꯩꯁꯤ ꯁꯤꯌꯔ ꯇꯧꯃꯤꯟꯅꯕ ꯃꯔꯝꯅ, ꯅꯪꯅ ꯃꯥꯏ ꯃꯇꯣꯟꯗ ꯂꯦꯞꯄꯨꯔꯒꯗꯤ ꯅꯪ ꯆꯞ ꯃꯥꯟꯅꯕ ꯃꯇꯝꯗ ꯅꯦꯄꯥꯜ ꯑꯃꯗꯤ ꯆꯥꯏꯅꯥ ꯍꯥꯏꯔꯤꯕ ꯂꯩꯕꯥꯛꯁꯤꯗꯩꯗ ꯁꯦꯝ ꯇꯥꯏꯝꯗ ꯂꯩꯕꯥꯛ ꯑꯅꯤꯗ ꯂꯦꯞꯄꯨꯕ ꯇꯥꯗꯣꯏꯅꯤ, ꯂꯩꯔꯨꯕ ꯇꯥꯗꯣꯏꯅꯤ꯫ ꯑꯣ ꯃꯥꯏ ꯒꯣꯗ! ꯃꯁꯤꯒꯤꯗꯃꯛ ꯄꯥꯁꯄꯣꯔꯠ ꯑꯅꯤꯒꯤ ꯃꯊꯧ ꯇꯥꯔꯣꯏ, ꯑꯗꯨꯕꯨ ꯑꯗꯣꯝ ꯈꯨꯕꯣꯝ ꯆꯥꯎꯗꯕꯗꯤ ꯌꯥꯔꯣꯏ꯫ ꯅꯝꯕꯔ 3, ꯍꯧꯖꯤꯛ ꯃꯥꯎꯟꯠ ꯑꯦꯚꯔꯦꯁꯅ ꯉꯝꯈꯩ ꯁꯤꯌꯔ ꯇꯧꯃꯤꯟꯅꯈꯤꯕꯗꯨꯒ ꯆꯞ ꯃꯥꯟꯅꯕ ꯃꯑꯣꯡꯗ ꯑꯩꯈꯣꯏ ꯄ꯭ꯔꯤꯊꯤꯕꯤꯁꯤꯗꯩꯗ ꯌꯥꯝ ꯁ꯭ꯄꯦꯁꯦꯜ ꯑꯣꯏꯕ ꯑꯗꯨꯒꯨꯝꯕ ꯂꯝꯗꯝ ꯑꯃꯈꯛꯁꯨ ꯂꯩ꯫ ꯃꯗꯨꯗꯤ ꯍꯥꯏꯔꯤꯕ ꯂꯝꯁꯤꯒꯤ ꯇꯪꯈꯥꯏ ꯑꯃꯅ ꯀꯦꯅꯗꯥꯗ ꯂꯩ, ꯑꯗꯨꯒ ꯇꯪꯈꯥꯏ ꯑꯃꯅ ꯑꯃꯦꯔꯤꯀꯥꯗ ꯂꯩ꯫ Welcome to Derby Line! ꯁꯤ ꯂꯝꯁꯤꯗ ꯆꯠꯂꯒꯗꯤ ꯑꯗꯣꯝ ꯑꯃꯦꯔꯤꯀꯥꯒꯤ ꯂꯥꯏꯕ꯭ꯔꯦꯔꯤ ꯑꯃꯗ ꯂꯥꯏꯔꯤꯛ ꯄꯥꯕ ꯆꯪꯉꯛꯑꯒ ꯁꯨꯞꯅꯒꯤ ꯃꯤꯅꯤꯠ ꯐꯥꯗꯕꯤꯗ ꯑꯗꯣꯝ ꯑꯇꯣꯞꯄ ꯂꯩꯕꯥꯛ ꯀꯦꯅꯗꯥꯒꯤ ꯔꯦꯁꯇꯨꯔꯦꯟꯠ ꯑꯃꯗ ꯀꯣꯐꯤ ꯊꯛꯄ ꯊꯣꯔꯛꯄ ꯌꯥꯗꯣꯏꯅꯤ, ꯑꯣꯏꯊꯣꯛꯀꯗꯣꯏꯅꯤ ꯈꯣꯡꯅ꯫ ꯑꯁ, ꯉꯔꯥꯡꯗꯤ ꯀ꯭ꯔꯥꯁ ꯒꯦꯝ ꯁꯥꯟꯅꯔꯒ ꯐꯣꯟ ꯑꯍꯟꯕ ꯑꯃ ꯂꯩꯔꯦꯍꯦ꯫ ꯇꯨ, ꯇꯨ, ꯇꯨ꯫ ꯃꯁꯤ ꯏꯔꯥꯏ ꯂꯥꯏꯕ ꯌꯥꯝꯁꯨ ꯏꯟꯇꯔꯦꯁꯇꯤꯡ ꯑꯣꯏꯕ ꯒꯦꯝꯅꯤ꯫ ꯃꯗꯨꯗꯤ 1xBet ꯂꯣꯏꯔꯦ꯫ ꯁꯤꯗ ꯇꯧꯗꯣꯏꯁꯤ ꯄ꯭ꯂꯦꯟꯁꯤ ꯄꯣꯛꯈꯥꯏꯈꯤꯗ꯭ꯔꯤꯉꯩꯗ ꯏꯁꯥꯒꯤ ꯋꯤꯅꯤꯡꯁ ꯐꯠ ꯂꯧꯍꯧꯕꯒꯤ ꯋꯥꯅꯤ꯫ ꯑꯗꯨꯒ ꯁꯤꯗꯅꯤ ꯑꯩꯈꯣꯏ ꯏꯁꯥꯅ ꯑꯄꯥꯝꯕ ꯑꯦꯃꯥꯎꯟ ꯑꯃ ꯍꯦꯛꯇꯗ ꯁꯥꯟꯅꯒꯦ ꯌꯥꯏ꯫ ꯀꯨꯏꯅ ꯉꯥꯏꯔꯤꯈꯩ ꯃꯅꯥ ꯆꯥꯎꯕꯕꯨꯗꯤ ꯍꯦꯜꯂꯤ꯫ ꯑꯣ ꯌꯦꯁ, ꯑꯩꯗꯤ ꯑꯃꯨꯛꯀꯁꯨ ꯊꯣꯏꯔꯦ꯫ ꯊꯥꯈꯤꯕ ꯑꯦꯃꯥꯎꯟ ꯗꯕꯜꯗ ꯊꯣꯏꯔꯦ꯫ ꯊꯣꯏꯔꯛꯄ ꯁꯦꯜꯁꯤ ꯄꯦꯇꯤꯑꯦꯝ ꯕꯦꯡꯛꯇꯒꯤ ꯂꯧꯊꯣꯛꯑꯅꯤ꯫ ꯁꯤꯗ ꯑꯇꯩ ꯑꯇꯣꯞꯄ ꯒꯦꯝꯁꯤꯡꯁꯨ ꯌꯥꯎꯔꯤ꯫ Under and Over, Dice, Head and Tail ꯑꯁꯤꯅꯆꯤꯡꯕꯁꯤꯡ ꯑꯁꯤ ꯁꯥꯟꯅꯔꯒ ꯗꯥꯎꯕꯨ ꯌꯥꯔꯒꯗꯤ ꯑꯗꯣꯝ BMW car, iPhone, laptops, cash prize, ꯃꯈꯜ ꯃꯊꯦꯜ ꯃꯅꯥꯁꯤꯡ ꯐꯪꯕ ꯌꯥꯍꯜꯂꯤ꯫ ꯔꯦꯖꯤꯁꯇ꯭ꯔꯦꯁꯟ ꯇꯧꯕꯗ ꯑꯩꯒꯤ ꯄ꯭ꯔꯣꯃꯣ ꯀꯣꯗ ꯑꯁꯤ ꯁꯤꯖꯤꯟꯅꯔꯒꯗꯤ ꯑꯗꯣꯝ ꯔꯨꯄꯤꯁ 1,30,000 ꯑꯃꯗꯤ 150 ꯐ꯭ꯔꯤ ꯁ꯭ꯄꯤꯟꯁ ꯐꯪꯒꯅꯤ꯫ ꯂꯤꯡꯛ ꯀꯃꯦꯟꯇ ꯍꯥꯞꯆꯔꯝꯃꯒꯦ, ꯑꯄꯥꯝꯕꯁꯤꯡ ꯂꯥꯏꯕꯛ ꯌꯦꯡꯕꯤꯌꯨ꯫ ꯅꯝꯕꯔ 4, ꯑꯗꯣꯝ ꯍꯥꯟꯅ ꯈꯪꯕꯤꯔꯕ꯭ꯔꯣ ꯃꯗꯨꯗꯤ ꯑꯁꯇ꯭ꯔꯦꯂꯤꯌꯥ ꯍꯥꯏꯔꯤꯕ ꯂꯩꯕꯥꯛꯁꯤꯗ ꯂꯩꯔꯤꯕ ꯃꯈꯣꯏꯒꯤ ꯑꯄꯨꯟꯕ ꯃꯤꯁꯤꯡ ꯇꯣꯝꯕ ꯆꯥꯎꯕ ꯃꯁꯤꯡꯗꯒꯤꯗꯤ ꯃꯈꯣꯏꯒꯤ ꯀꯦꯡꯒꯔꯨ ꯃꯁꯤꯡꯅ ꯌꯥꯝꯕ ꯍꯦꯜꯂꯤ? ꯋꯥꯎ! ꯑꯁꯇ꯭ꯔꯦꯂꯤꯌꯥ ꯂꯩꯕꯥꯛꯀꯤ ꯑꯄꯨꯟꯕ ꯃꯤꯁꯤꯡꯁꯤ ꯀ꯭ꯔꯣꯔ 2 ꯂꯥꯈ 60 ꯔꯣꯝꯅꯤ, ꯑꯗꯨꯒ ꯃꯈꯣꯏꯒꯤ ꯑꯄꯨꯟꯕ ꯀꯦꯡꯒꯔꯨ ꯃꯁꯤꯡꯅ ꯀ꯭ꯔꯣꯔ 5 ꯔꯣꯝꯅꯤ꯫ ꯏꯃꯥꯏ ꯄꯦꯝꯃ! ꯅꯝꯕꯔ 5, ꯚꯨꯇꯥꯟ ꯍꯥꯏꯔꯤꯕ ꯂꯩꯕꯥꯛ ꯑꯁꯤꯗꯗꯤ ꯃꯈꯣꯏꯒꯤ ꯂꯩꯕꯥꯛꯀꯤ ꯆꯥꯎꯈꯠꯄꯒꯤ ꯆꯥꯡ ꯑꯁꯤ ꯃꯈꯣꯏꯒꯤ ꯁꯦꯟꯃꯤꯠꯂꯣꯟ GDPꯒꯤ ꯄꯊꯥꯞꯇ ꯍꯣꯠꯇꯦ꯫ ꯃꯈꯣꯏꯒꯤ ꯄ꯭ꯔꯖꯥꯁꯤꯡ ꯀꯌꯥꯝ ꯋꯥꯈꯜ ꯅꯨꯡꯉꯥꯏꯅ, ꯀꯌꯥꯝ ꯍꯔꯥꯎ ꯅꯨꯡꯉꯥꯏꯅ ꯂꯩꯔꯤ, ꯀꯔꯝꯅ ꯄꯥꯜꯂꯤ, ꯀꯌꯥꯝ ꯅꯨꯡꯉꯥꯏꯅ ꯄꯥꯜꯂꯤ ꯍꯥꯏꯕ ꯃꯈꯣꯏꯒꯤ ꯒ꯭ꯔꯣꯁ ꯅꯦꯁꯅꯦꯜ ꯍꯦꯄꯤꯅꯦꯁ ꯑꯗꯨꯅ ꯑꯣꯏꯅ ꯍꯣꯠꯂꯤ ꯍꯥꯏꯔꯤ꯫ ꯁꯤꯃꯗꯤ ꯑꯣꯟꯊꯣꯛꯅ ꯀꯂꯛꯆꯈ꯭ꯔꯦꯀꯣ꯫ ꯅꯝꯕꯔ 6, ꯄ꯭ꯔꯤꯊꯤꯕꯤꯒꯤ ꯂꯩꯕꯥꯛ ꯃꯌꯥꯝꯁꯤꯒꯤ ꯃꯅꯨꯡꯗ ꯂꯣꯟ ꯈ꯭ꯋꯥꯏ ꯌꯥꯝꯅ ꯉꯥꯡꯕ ꯂꯩꯕꯥꯛ ꯍꯥꯏꯔꯒꯗꯤ ꯄꯥꯄꯨꯋꯥ ꯅ꯭ꯌꯨ ꯒꯤꯅꯤ ꯍꯥꯏꯔꯤꯕ ꯂꯝꯁꯨ ꯄꯪꯆꯥꯎ ꯆꯥꯎꯗꯕ ꯂꯩꯕꯥꯛ ꯑꯁꯤꯅꯤ꯫ ꯂꯩꯕꯥꯛ 27 ꯄꯨꯟꯁꯤꯜꯂꯒ ꯁꯦꯝꯕ ꯑꯩꯈꯣꯏ ꯄꯨꯟꯅ ꯃꯤ ꯀ꯭ꯔꯣꯔ 45 ꯔꯣꯝ ꯂꯩꯕ ꯌꯨꯔꯣꯄꯤꯌꯟ ꯌꯨꯅꯤꯌꯟꯗ ꯉꯥꯡꯂꯤꯕꯁꯤ ꯁꯨꯞꯅꯒꯤ ꯂꯣꯟ 24ꯗꯅꯤ꯫ ꯑꯗꯨꯒ ꯃꯤ ꯂꯥꯈ 90 ꯔꯣꯝꯗ ꯂꯩꯕ ꯑꯩꯈꯣꯏ ꯄꯥꯄꯨꯋꯥ ꯅ꯭ꯌꯨ ꯒꯤꯅꯤꯗ ꯉꯥꯡꯂꯤꯕ ꯑꯁꯤꯅ ꯂꯣꯟ 800 ꯂꯣꯝꯅꯤ꯫ ꯁꯤꯗꯕꯨ ꯀꯃꯥꯏꯅ ꯑꯩꯒꯤ ꯉꯁꯤꯒꯤ ꯚꯤꯗꯤꯑꯣꯁꯤꯗꯩꯗ ꯌꯥꯎꯍꯜꯂꯣꯏꯗꯣꯏꯅꯣ? ꯅꯝꯕꯔ 7, ꯁꯥꯎꯗꯤ ꯑꯔꯦꯕꯤꯌꯥ ꯍꯥꯏꯔꯤꯕ ꯂꯩꯕꯥꯛꯁꯤꯗꯩꯗ ꯃꯁꯥꯒꯤ ꯑꯣꯏꯕ ꯇꯨꯔꯦꯜ ꯑꯃꯠꯇ ꯆꯦꯟꯗꯦ꯫ ꯍꯥꯏꯁ! ꯑꯁꯨꯛ ꯆꯥꯎꯕ ꯂꯩꯕꯥꯛꯁꯤꯗꯩꯗ ꯇꯨꯔꯦꯜ ꯑꯃꯠꯇ ꯂꯩꯔꯝꯗꯕ ꯑꯁꯤꯅ ꯂꯩꯕꯥꯛꯁꯤꯅ ꯃꯈꯣꯏꯒꯤ ꯍꯤꯡꯅꯕꯒꯤꯗꯃꯛ ꯏꯁꯤꯡ ꯑꯁꯤ ꯑꯟꯗꯔꯒ꯭ꯔꯥꯎꯟ ꯑꯦꯀ꯭ꯋꯥꯐꯔ ꯑꯗꯨꯅ ꯑꯩꯈꯣꯏ ꯌꯥꯝ ꯑꯔꯤꯕ ꯏꯁꯤꯡ ꯀꯗꯥꯏꯗ ꯂꯩꯕ, ꯃꯈꯣꯏꯒꯤ ꯃꯔꯨꯚꯨꯃꯤꯁꯤꯒꯤ ꯂꯩꯔꯣꯜꯅꯨꯡꯗ ꯇꯨꯡꯉꯒ ꯂꯩꯕ ꯑꯗꯨꯒꯨꯝꯕ ꯌꯥꯝ ꯑꯔꯤꯕ ꯊꯥꯏꯅꯒꯤ ꯏꯁꯤꯡꯗ ꯇꯥꯡꯉꯤ꯫ ꯂꯣꯏꯅꯅ ꯁꯃꯨꯗ꯭ꯔꯒꯤ ꯊꯨꯝꯍꯤ ꯆꯦꯟꯕ ꯏꯁꯤꯡꯁꯤ ꯊꯨꯝꯍꯤ ꯆꯦꯟꯗꯕ ꯑꯗꯨꯒꯨꯝꯕ ꯐ꯭ꯔꯦꯁ ꯋꯥꯇꯔ ꯑꯣꯟꯊꯣꯛꯄꯒꯤ ꯕꯤꯒ꯭ꯌꯥꯟꯁꯨ ꯃꯈꯣꯏꯅ ꯁꯤꯖꯤꯟꯅꯩ꯫ ꯂꯩꯕꯥꯛ ꯑꯇꯩꯅ ꯇꯨꯔꯦꯜ ꯇꯣꯔꯕꯥꯟꯗ ꯈꯨꯟꯗꯥꯅꯕ ꯍꯣꯠꯅꯅꯔꯤꯕꯅꯤ꯫ ꯑꯗꯨꯕꯨ ꯁꯥꯎꯗꯤ ꯑꯔꯦꯕꯤꯌꯥꯗꯤ ꯇꯨꯔꯦꯜ ꯑꯃꯠꯇ ꯆꯦꯟꯖꯗ꯭ꯔꯒꯁꯨ ꯃꯈꯣꯏꯗꯤ ꯑꯇꯣꯞꯄ ꯂꯩꯕꯥꯛꯁꯤꯡꯒ ꯑꯗꯨꯝ ꯃꯤꯃꯥꯟꯅꯅ ꯂꯩꯕ ꯉꯝꯃꯤ꯫ ꯀꯦꯄ꯭ꯂꯔ 7d ꯍꯥꯏꯕꯁꯤ ꯆꯍꯤ ꯃꯤꯂꯤꯌꯟ 18ꯒꯤ ꯃꯃꯥꯡꯗ ꯄꯣꯛꯈꯥꯏꯈ꯭ꯔꯕ ꯊꯋꯥꯟꯃꯤꯆꯥꯛ ꯑꯃꯅꯤ꯫ ꯃꯁꯤ ꯄꯣꯛꯈꯥꯏꯈ꯭ꯔꯕ ꯃꯇꯨꯡꯗ ꯑꯗꯨꯛꯀꯤ ꯃꯇꯤꯛ ꯆꯥꯎꯕ ꯑꯉꯥꯡꯕ ꯃꯩꯕꯨꯜ ꯑꯃ ꯑꯣꯏꯅ ꯂꯩꯈꯤ꯫ ꯃꯇꯝꯗꯨꯗ ꯊꯋꯥꯟꯃꯤꯆꯥꯛꯁꯤꯒꯤ ꯑꯀꯣꯏꯕꯗ ꯒ꯭ꯔꯍ ꯑꯅꯤꯅ ꯎꯪꯗꯨꯅ ꯆꯠꯂꯝꯃꯤ꯫ ꯒ꯭ꯔꯍ ꯑꯅꯤꯁꯤꯒꯤ ꯃꯅꯨꯡꯗ ꯀꯦꯄ꯭ꯂꯔ 70b ꯍꯥꯏꯔꯤꯕꯁꯤꯅ ꯊꯋꯥꯟꯃꯤꯆꯥꯛꯁꯤꯒ ꯅꯛꯁꯤꯟꯅꯕ ꯒ꯭ꯔꯍ ꯑꯗꯨꯅꯤ꯫ ꯃꯁꯤꯒꯤ ꯒ꯭ꯔꯍꯁꯤ ꯖꯨꯄꯤꯇꯔꯒ ꯍꯥꯏꯐꯦꯠ ꯃꯥꯟꯅꯕ ꯒꯦꯁꯀꯤ ꯃꯇꯨꯝꯅꯤ꯫ ꯁꯤꯒꯤ ꯒ꯭ꯔꯍꯁꯤ ꯉꯁꯤ ꯉꯁꯤꯁꯨ ꯂꯩꯔꯤ ꯑꯃꯗꯤ ꯃꯁꯤꯅ ꯁꯣꯂꯔ ꯁꯤꯁꯇꯦꯝ ꯑꯁꯤꯒꯤ ꯋꯥꯡꯃꯗ ꯂꯩꯕ ꯈ꯭ꯋꯥꯏꯗꯒꯤ ꯁꯥꯕ ꯒ꯭ꯔꯍ ꯑꯗꯨ ꯑꯣꯏꯔꯤ꯫ ꯃꯥꯒꯤ ꯁꯥꯕꯒꯤ ꯆꯥꯡꯁꯤ ꯅꯨꯃꯤꯠꯀꯤ ꯂꯩꯃꯥꯏꯗꯒꯤ ꯐꯥꯎ ꯍꯦꯜꯂꯤ꯫ ꯁꯥꯃꯟꯕꯁꯤꯅ ꯒ꯭ꯔꯍꯁꯤ ꯃꯇꯝ ꯆꯨꯞꯄꯗ ꯃꯅꯤꯜ ꯀꯥꯗꯨꯅꯇ ꯂꯩꯔꯤꯕꯅꯤ꯫ ꯃꯔꯝꯁꯤꯅ ꯀꯦꯄ꯭ꯂꯔ 70b planet ꯑꯁꯤ ꯏꯀꯨꯏ ꯀꯨꯏꯗꯅ ꯃꯥꯡꯈ꯭ꯔꯒꯅꯤ ꯍꯥꯏꯔꯤ꯫ ꯃꯊꯪꯗ ꯋꯥꯁ 12b꯫ ꯃꯁꯤꯒꯤ ꯒ꯭ꯔꯍꯁꯤ ꯌꯥꯝ ꯃꯔꯥꯏꯕꯛ ꯊꯤꯕ ꯒ꯭ꯔꯍꯅꯤ ꯍꯥꯏꯗꯨꯅ ꯂꯧꯅꯩ꯫ ꯃꯔꯝꯗꯤ ꯃꯥꯅ ꯀꯣꯏꯗꯨꯅ ꯆꯠꯂꯤꯕ ꯊꯋꯥꯟꯃꯤꯆꯥꯛꯁꯤꯒꯤ ꯆꯤꯡꯁꯤꯟꯕꯒꯤ ꯀꯜꯂꯕ ꯁꯥꯐꯨ ꯑꯁꯤꯅ ꯆꯤꯡꯊꯦꯛꯄꯗꯒꯤ ꯃꯇꯨꯝ ꯇꯥꯖꯔꯝꯕ ꯒ꯭ꯔꯍꯁꯤꯡ ꯑꯁꯤꯗꯤ ꯆꯤꯡꯊꯦꯛꯇꯨꯅ ꯁꯥꯡꯗꯣꯛꯍꯜꯂꯦ꯫ ꯑꯃꯗꯤ ꯒ꯭ꯔꯍ ꯑꯁꯤꯒꯤ ꯃꯆꯥꯛ ꯃꯊꯨꯝ ꯄꯨꯝꯕꯁꯨ ꯊꯋꯥꯟꯃꯤꯆꯥꯛꯁꯤꯅ ꯃꯉꯣꯟꯗ ꯆꯤꯡꯁꯤꯜꯂꯦ꯫ ꯆꯍꯤ ꯃꯤꯂꯤꯌꯟ 10ꯃꯨꯛꯀꯤ ꯃꯇꯨꯡꯗꯗꯤ ꯋꯥꯁ 12b ꯒ꯭ꯔꯍ ꯑꯁꯤ ꯃꯥꯒꯤ ꯊꯋꯥꯟꯃꯤꯆꯥꯛꯁꯤꯅ ꯃꯄꯨꯡ ꯐꯥꯅ ꯎꯝꯁꯤꯟꯈ꯭ꯔꯒꯅꯤ ꯍꯥꯏꯔꯤ꯫ ꯑꯇꯞꯄ ꯑꯃꯦꯡꯕ ꯃ꯭ꯌꯨꯖꯤꯛ ꯊꯥꯔꯒ ꯁꯟ ꯁꯪꯒꯣꯝ ꯁꯨꯝ ꯃꯇꯝꯗ ꯁꯪꯒꯣꯝ ꯊꯣꯛꯄꯩ ꯆꯥꯡ 3% ꯍꯦꯟꯒꯠꯂꯛꯏ ꯍꯥꯏꯔꯤ꯫ ꯈꯪꯗ꯭ꯔꯦꯗ ꯆꯨꯆꯨ ꯃꯦꯂꯤ꯫ ꯔꯣꯃꯟꯁꯤꯡꯅ ꯑꯩꯈꯣꯏ ꯃꯤꯑꯣꯏꯕ ꯑꯃꯗꯤ ꯑꯇꯩ ꯁꯥ ꯈꯔꯒꯤ ꯌꯨꯡ ꯆꯤꯟ ꯇꯦꯡꯕꯗ ꯁꯤꯖꯤꯟꯅꯔꯝꯃꯤ꯫ ꯌꯥꯏꯛꯁ! ꯁꯤꯒꯤ ꯑꯥꯏꯃꯤ ꯗꯦꯕꯤꯁꯟ ꯍꯥꯏꯔꯤꯕ ꯅꯨꯄꯤꯁꯤꯅ 8,40,000 ꯊꯤꯔꯒ ꯊꯑꯣꯏꯅ ꯑꯩꯈꯣꯏ ꯃꯤꯠꯅ ꯎ ꯉꯝꯗꯕ ꯂꯥꯏ ꯑꯃ ꯂꯩꯈꯤ꯫ ꯂꯥꯏ ꯑꯁꯤꯒꯤ ꯃꯃꯤꯡ ꯐ꯭ꯔꯦꯁ ꯑꯦꯌꯔ, ꯑꯁꯦꯡꯕ ꯅꯨꯡꯁꯤꯠ ꯀꯧꯏ꯫ ꯏꯁꯝ ꯁꯝꯅ ꯃꯥꯅ ꯂꯩꯔꯤ ꯂꯥꯏꯁꯤꯗ ꯌꯥꯎꯔꯤꯁꯤ ꯅꯨꯡꯁꯤꯠꯅꯤ, ꯑꯗꯨꯅ ꯎ ꯉꯝꯗꯕꯅꯤ꯫ Admission open, admission open. ꯃꯅꯤꯄꯨꯔꯒꯤ ꯇꯣꯉꯥꯟ ꯇꯣꯉꯥꯟꯕ ꯃꯐꯝ ꯃꯔꯤꯗ ꯕ꯭ꯔꯥꯟꯆ ꯍꯥꯡꯗꯣꯛꯈ꯭ꯔꯕ ꯂꯤꯇꯜ ꯍꯥꯎꯁ ꯄ꯭ꯔꯤ ꯁ꯭ꯀꯨꯜ ꯊꯧꯕꯥꯜ ꯕ꯭ꯔꯥꯟꯆꯀꯤ ꯑꯅꯧꯕ ꯁꯦꯁꯟ ꯂꯥꯛꯂꯤꯕ ꯖꯅꯋꯥꯔꯤ ꯇꯥꯡ 6 ꯑꯁꯤꯗꯒꯤ ꯍꯧꯖꯔꯒꯅꯤ꯫ ꯏꯔꯝꯗꯝ ꯑꯁꯤꯒꯤ ꯃꯆꯤꯟ ꯇꯨꯝꯈꯠꯂꯤꯕ ꯂꯤꯇꯜ ꯍꯥꯎꯁ ꯄ꯭ꯔꯤ ꯁ꯭ꯀꯨꯜ ꯃꯍꯩꯂꯣꯏꯁꯪ ꯑꯁꯤꯒꯤ ꯑꯈꯟꯅꯕ ꯐꯤꯆꯔꯁ ꯈꯔꯗꯪ ꯄꯟꯖꯔꯕꯗ, ꯑꯣꯖꯥ ꯁꯥꯇ꯭ꯔꯒꯤ ꯔꯦꯁꯤꯑꯣ ꯑꯁꯤ 6:1ꯅꯤ꯫ ꯀꯟꯁꯦꯞꯠ ꯃꯥꯁꯇꯔꯤ, ꯑꯁꯣꯟꯕ ꯁꯥꯇ꯭ꯔꯁꯤꯡꯗ ꯑꯍꯦꯟꯕ ꯃꯤꯠꯌꯦꯡ ꯆꯪꯕꯤꯕ, ꯁ꯭ꯄꯦꯁꯤꯌꯁ ꯀ꯭ꯂꯥꯁꯔꯨꯝꯁ, ꯑꯉꯥꯡꯁꯤꯡꯕꯨ ꯀꯣꯝꯅ ꯃꯍꯩ ꯇꯝꯕꯤꯕꯇ ꯅꯠꯇꯦ, ꯑꯦꯛꯁꯄ꯭ꯂꯣꯔ ꯇꯧꯕ ꯌꯥꯍꯜꯂꯤꯕ ꯀ꯭ꯂꯥꯁꯔꯨꯝꯁ, ꯑꯉꯥꯡꯁꯤꯡ ꯃꯁꯥꯅ ꯃꯁꯥ ꯁꯛꯈꯪꯖꯕꯗ ꯇꯦꯡꯕꯥꯡꯕꯤꯅꯅꯕ ꯑꯥꯔꯠ ꯁ꯭ꯇꯨꯗꯤꯑꯣꯁꯨ ꯊꯝꯃꯤ꯫ ꯁꯥꯟꯅ ꯁꯥꯟꯅ ꯂꯥꯏꯔꯤꯛ ꯇꯥꯛꯄꯤꯕ, ꯄ꯭ꯂꯦ ꯕꯦꯁ ꯂꯔꯅꯤꯡ ꯃꯐꯝ ꯑꯁꯤꯗ ꯄ꯭ꯔꯦꯛꯇꯤꯀꯦꯜꯂꯤ ꯆꯠꯊꯩ꯫ ꯑꯦꯛꯁꯇ꯭ꯔꯥ ꯀꯔꯤꯀꯨꯂꯔ ꯑꯦꯛꯇꯤꯚꯤꯇꯤꯗ music, art, dance, sports offer ꯇꯧꯔꯤ꯫ ꯑꯉꯥꯡꯁꯤꯡꯒꯤ ꯑꯦꯛꯇꯤꯚꯤꯇꯤ ꯑꯣꯔ ꯏꯝꯄ꯭ꯔꯨꯚꯃꯦꯟꯠꯁ ꯒꯥꯔꯗꯤꯌꯟꯁꯤꯡꯗ ꯅꯨꯃꯤꯠ ꯈꯨꯗꯤꯡꯒꯤ ꯑꯞꯗꯦꯠ ꯄꯤꯕꯤ꯫ ꯑꯉꯥꯡ ꯑꯃ ꯁꯣꯛ ꯄꯟꯕꯗ ꯈꯨꯗꯛꯀꯤ ꯑꯣꯏꯕ ꯃꯦꯗꯤꯀꯦꯜ ꯑꯦꯇꯦꯟꯁꯟ ꯄꯤꯅꯅꯕ ꯑꯈꯟꯅꯕ ꯗꯣꯛꯇꯔ ꯊꯝꯃꯤ꯫ ꯑꯍꯦꯟꯕ ꯁꯦꯐꯇꯤ ꯑꯦꯟ ꯁꯦꯀ꯭ꯌꯨꯔꯤꯇꯤ ꯐꯤꯆꯔ ꯑꯣꯏꯅ CCTV ꯀꯦꯃꯦꯔꯥꯁ ꯀꯨꯡꯅ ꯈꯤꯜꯂꯤ꯫ ꯅꯤꯡꯊꯤꯅ ꯏꯀ꯭ꯋꯤꯞ ꯇꯧꯔꯕ ꯑꯉꯥꯡꯁꯤꯡꯒꯤ ꯁꯥꯟꯅꯐꯝ, ꯄ꯭ꯂꯦ ꯑꯦꯔꯤꯌꯥꯁ, ꯑꯣꯗꯤꯑꯣ ꯚꯤꯖꯨꯋꯦꯜ ꯑꯦꯗꯀꯤ ꯃꯇꯝꯒ ꯆꯨꯅꯔꯕ ꯀ꯭ꯂꯥꯁꯦꯁ, ꯚꯦꯟ ꯁꯔꯚꯤꯁ, ꯂꯣꯏꯅꯅ ꯗꯦ ꯕꯣꯔꯗꯤꯡ ꯁꯔꯚꯤꯁꯀꯤ ꯈꯨꯗꯣꯡꯆꯥꯕꯁꯨ ꯐꯪꯕꯤꯒꯅꯤ꯫ ꯑꯗꯣꯝꯒꯤ ꯑꯉꯥꯡꯒꯤ ꯄꯣꯇꯦꯟꯁꯤꯌꯦꯜ ꯃꯄꯨꯡ ꯐꯥꯅ ꯄꯣꯛꯍꯟꯕ ꯄꯥꯝꯕꯤꯕ ꯒꯥꯔꯗꯤꯌꯟꯁꯤꯡꯅ ꯉꯁꯤꯃꯛ ꯄꯥꯎ ꯐꯥꯎꯕꯤꯔꯛꯎ꯫ Little House, a family of learning.